ꯃꯔꯨꯞ ꯃꯌꯥꯝꯕꯨ ꯏꯃꯥꯒꯤ ꯆꯥꯛꯈꯨꯝꯅ ꯈꯨꯔꯨꯝꯖꯔꯤ꯫ ꯃꯌꯥꯝ, ꯑꯩ ꯉꯁꯤꯗꯤ ꯀꯨꯁꯟ ꯀꯕꯔ ꯈꯔ ꯑꯩꯅ ꯁꯦꯝꯖꯩ, ꯑꯗꯣ ꯃꯌꯥꯝꯗ ꯁꯤꯌꯥꯔ ꯇꯧꯖꯔꯤ꯫ ꯗꯤꯖꯥꯏꯟꯁꯤꯡꯁꯦ ꯐꯖꯕ꯭ꯔꯥ ꯌꯦꯡꯃꯤꯟꯅꯁꯤ꯫ ꯑꯗꯣ ꯑꯄꯥꯝꯕ ꯃꯁꯤ ꯁꯦꯝꯕꯒꯤ ꯚꯤꯗꯤꯑꯣ ꯄꯥꯝꯃꯒꯗꯤ ꯍꯥꯏꯕꯤꯔꯛꯎ ꯀꯣꯃꯦꯟꯗ꯫ ꯑꯩꯒꯤ ꯆꯦꯅꯦꯜꯁꯦ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ, ꯕꯦꯜ ꯑꯥꯏꯀꯟꯗꯨꯒ ꯅꯝꯕꯤꯌꯨ꯫ ꯑꯩꯅ ꯉꯁꯤ ꯃꯁꯤꯒꯤ ꯀꯨꯁꯟꯁꯦ ꯑꯩꯅ ꯁꯦꯝꯖꯕꯅꯤ, ꯒꯣꯜꯗꯟ ꯀꯂꯔꯒꯤꯁꯤ ꯌꯥꯝ ꯐꯖꯩ ꯃꯁꯤꯒꯤ ꯗꯤꯖꯥꯏꯟꯁꯦ꯫ ꯑꯗꯣ ꯃꯁꯤ ꯍꯦꯟꯃꯦꯗ ꯉꯥꯛꯇꯅꯤꯀꯣ꯫ ꯑꯩꯅ ꯗꯤꯖꯥꯏꯟꯁꯦ ꯍꯥꯟꯅ ꯁꯦꯝꯃꯕ ꯃꯇꯨꯡꯗ ꯑꯃꯨꯛ ꯀꯨꯁꯟꯁꯦ ꯑꯃꯨꯛ ꯇꯨꯖꯕꯅꯤ꯫ ꯑꯗꯣ ꯃꯁꯤꯒꯤ ꯗꯤꯖꯥꯏꯟꯁꯦ ꯑꯩꯅ ꯌꯥꯝꯅ ꯄꯥꯝꯖꯕ, ꯑꯗꯨꯅ ꯑꯩꯅ ꯁꯤꯒꯤ ꯗꯤꯖꯥꯏꯟꯁꯤꯗ ꯒꯣꯜꯗꯟ ꯀꯂꯔꯁꯤꯁꯨ, ꯑꯗꯨꯒ ꯑꯩꯈꯣꯏꯒꯤ ꯔꯦꯗ ꯀꯂꯔ, ꯃꯦꯔꯨꯟ ꯀꯂꯔꯅꯤꯀꯣ ꯃꯁꯦ, ꯗꯥꯔꯛ ꯃꯦꯔꯨꯟꯅꯤ, ꯌꯥꯝ ꯐꯖꯩ꯫ ꯃꯁꯤꯁꯨ ꯑꯩꯅ ꯁꯦꯝꯖꯕꯅꯤ꯫ ꯑꯗꯣ ꯑꯩꯅ ꯃꯁꯦ ꯃꯉꯥꯅꯤꯀꯣ ꯑꯩꯅ ꯁꯦꯝꯖꯕꯁꯦ, ꯄꯤꯁ ꯃꯉꯥꯅꯤ꯫ ꯀꯨꯁꯟ ꯀꯕꯔꯁꯦ ꯑꯩꯈꯣꯏ ꯁꯦꯠ ꯁꯦꯠ ꯑꯣꯏꯅ ꯑꯗꯨꯝ ꯁꯦꯝꯖꯩꯀꯣ ꯑꯩꯅ꯫ ꯑꯗꯣ ꯃꯌꯥꯝ, ꯁꯨꯝ ꯑꯩꯈꯣꯏ ꯅꯣꯡꯃꯒꯤ ꯅꯨꯃꯤꯠꯇ ꯑꯩꯈꯣꯏ ꯅꯨꯄꯤ ꯑꯣꯏꯕꯤꯁꯤꯡꯅ ꯌꯨꯝꯗ ꯂꯩꯕ ꯃꯇꯝꯗ 2 ꯑꯋꯥꯔ, ꯌꯥꯝꯗ꯭ꯔꯕꯗ 2 ꯑꯋꯥꯔꯗꯤ ꯑꯗꯨꯝ ꯐ꯭ꯔꯤ ꯇꯥꯏꯝ ꯐꯪꯉꯤ꯫ ꯃꯗꯨꯒꯤ ꯃꯇꯝꯗꯨꯗ ꯄꯣꯊꯥ ꯄꯣꯊꯥꯅ ꯑꯗꯣꯝꯁꯨ ꯄꯥꯝꯕꯤꯔꯒꯗꯤ ꯁꯨꯃꯥꯏꯅ ꯑꯩꯈꯣꯏ ꯌꯨꯝꯒꯤ ꯗꯦꯀꯣꯔꯦꯁꯟ ꯑꯣꯏꯕ ꯊꯕꯛ, ꯑꯗꯣꯝꯅ ꯑꯄꯥꯝꯕ ꯑꯦꯅꯤ ꯊꯕꯛ ꯑꯃ ꯑꯗꯨꯝ ꯈꯔ ꯈꯔ ꯇꯧꯕꯤꯔꯒ ꯇꯥꯏꯝ ꯄꯥꯁ ꯇꯧꯕꯤꯌꯨ꯫ ꯃꯁꯤ ꯍꯥꯏꯖꯅꯤꯡꯉꯤꯀꯣ ꯑꯩꯅ꯫ ꯑꯗꯣ ꯃꯁꯦ ꯑꯩꯈꯣꯏ ꯌꯨꯇꯨꯕꯇꯁꯨ ꯑꯗꯨꯝ ꯂꯩꯕꯅꯤ, ꯗꯤꯖꯥꯏꯟ ꯃꯌꯥꯝ ꯁꯦꯝꯕꯒꯤ ꯚꯤꯗꯤꯑꯣꯀꯣ, ꯑꯗꯨꯝ ꯊꯤꯕꯤꯔꯒ ꯐꯪꯒꯅꯤ꯫ ꯑꯗꯣꯝꯁꯨ ꯑꯗꯨꯝ ꯇ꯭ꯔꯥꯏ ꯇꯧꯕꯤꯌꯨ ꯁꯣꯏꯗꯅ꯫ ꯃꯁꯤꯅꯤ꯫ ꯑꯗꯨꯒ ꯑꯃꯨꯛ ꯃꯊꯪꯁꯤꯅ ꯑꯩꯅ ꯕ꯭ꯂꯨ ꯀꯂꯔꯀꯣ꯫ ꯕ꯭ꯂꯨ ꯀꯂꯔꯁꯤꯁꯨ ꯗꯤꯖꯥꯏꯟꯁꯦ ꯃꯁꯤꯅꯤ꯫ ꯗꯤꯖꯥꯏꯟꯁꯦ ꯃꯁꯤꯅ ꯀꯣꯔꯅꯔꯗ ꯑꯣꯏꯅ ꯗꯤꯖꯥꯏꯟꯁꯦ ꯂꯩ, ꯑꯗꯨꯒ ꯃꯌꯥꯏꯗꯅ ꯕꯣꯛꯁ ꯑꯃ ꯂꯩꯀꯣ꯫ ꯃꯁꯤ ꯗꯤꯖꯥꯏꯟꯁꯤꯁꯨ ꯌꯥꯝ ꯐꯖꯩ, ꯌꯥꯝ ꯄꯥꯝꯕ ꯑꯩꯅꯀꯣ꯫ ꯐꯖꯩꯌꯦꯅ ꯑꯩꯅ ꯁꯦꯝꯖꯕꯅꯤ꯫ ꯃꯁꯤ ꯂꯩꯖꯔꯦ꯫ ꯑꯗꯣ ꯑꯩꯈꯣꯏ, ꯑꯩꯅ ꯍꯧꯖꯤꯛꯇꯤ ꯀꯨꯁꯟꯁꯦ ꯃꯅꯨꯡꯗ ꯍꯥꯞꯆꯤꯟꯗ꯭ꯔꯤ꯫ ꯑꯗꯣ ꯀꯨꯁꯟ ꯍꯥꯞꯄꯀꯥꯟꯗꯅ ꯑꯃꯨꯛ ꯍꯦꯜꯂꯤꯀꯣ ꯐꯖꯕꯁꯦ꯫ ꯑꯩꯈꯣꯏꯅ ꯏꯁꯥꯅ ꯁꯦꯝꯖꯔꯒ ꯊꯝꯕꯁꯦ, ꯃꯁꯤ ꯅꯨꯡꯉꯥꯏꯌꯦꯕ ꯌꯥꯝꯅ, ꯏꯁꯥꯅ ꯁꯦꯝꯕꯅꯤ ꯀꯥꯏꯅ ꯍꯥꯏꯕꯗꯀꯣ꯫ ꯑꯗꯒꯤ ꯃꯁꯤꯒꯤ ꯀꯨꯁꯟꯁꯦ, ꯃꯁꯤꯃꯗꯤ ꯑꯩꯅ ꯐꯥꯏꯕꯔꯁꯦ ꯍꯥꯞꯆꯔꯦꯀꯣ ꯃꯅꯨꯡꯗ꯫ ꯁꯦꯝꯕꯗ ꯑꯗꯨꯝ ꯐꯥꯏꯕꯔꯁꯦ ꯍꯥꯞꯄꯒ ꯁꯦꯝꯃꯤ꯫ ꯍꯥꯟꯅ ꯃꯌꯦꯛꯁꯦ ꯁꯦꯝꯗꯣꯛꯑꯅꯦꯕꯀꯣ, ꯑꯗꯨꯒ ꯃꯁꯤꯒꯤ ꯃꯇꯥꯏ ꯃꯇꯥꯏꯒꯤ ꯕꯣꯜ ꯕꯣꯜꯁꯤꯁꯨ ꯍꯥꯟꯅ ꯍꯥꯞꯄꯅꯦꯕ꯫ ꯑꯗꯨꯒ ꯐꯥꯏꯕꯔꯁꯦ ꯀꯣꯟꯅ ꯑꯃꯨꯛ ꯃꯌꯥꯏꯒꯤꯁꯦ ꯍꯥꯞꯆꯤꯟꯕꯅꯤꯀꯣ꯫ ꯃꯁꯤꯁꯨ ꯀꯥ ꯍꯦꯟꯅ ꯂꯨꯕ ꯅꯠꯇꯦ, ꯑꯗꯨꯝ ꯂꯥꯏ꯫ ꯑꯗꯣꯝꯁꯨ ꯑꯗꯨꯝ ꯉꯝꯒꯅꯤ ꯁꯦꯝꯕ꯫ ꯃꯁꯤ ꯂꯩꯁꯦ ꯑꯩꯅ ꯇꯝꯕ ꯑꯣꯏꯅ ꯂꯣꯏꯅ ꯁꯦꯝꯖꯕꯅꯤ꯫ ꯑꯗ ꯑꯩꯅ ꯃꯁꯤꯒꯤ ꯑꯥꯏꯗꯤꯌꯥꯁꯦ ꯁꯨꯝ ꯑꯩꯅ ꯅꯨꯡꯉꯥꯏꯖꯕꯀꯣ, ꯑꯗꯨꯅ ꯑꯩꯅ ꯅꯨꯡꯉꯥꯏꯕ, ꯑꯩꯅ ꯄꯥꯝꯕ ꯐꯥꯎꯕꯗꯨꯗ ꯑꯗꯣꯝꯁꯨ ꯈꯤꯇꯪ ꯀꯥꯟꯅꯒꯗ꯭ꯔꯥ, ꯄꯥꯝꯒꯗ꯭ꯔꯥ ꯑꯥꯏꯗꯤꯌꯥꯁꯦ ꯍꯥꯏꯅ ꯑꯩꯅ ꯑꯗꯣꯝꯒꯤꯗꯃꯛꯇ ꯁꯤꯌꯥꯔ ꯇꯧꯖꯕꯅꯤ꯫ ꯃꯁꯤ ꯂꯩꯖꯔꯦ꯫ ꯑꯗꯨꯒ ꯑꯃꯨꯛ ꯑꯩꯅ ꯑꯩꯈꯣꯏꯒꯤ ꯔꯦꯗꯀ ꯕ꯭ꯂꯨꯒ ꯃꯁꯤꯅꯤ꯫ ꯒꯣꯜꯗꯟ ꯀꯂꯔꯁꯨ ꯑꯩ ꯁꯦꯝꯖꯔꯤꯀꯣ, ꯍꯧꯖꯤꯛ ꯑꯩꯅ ꯉꯁꯥꯏ ꯎꯠꯆꯈꯤꯕꯗꯣ꯫ ꯑꯗꯣ ꯒꯣꯜꯗꯟ ꯀꯂꯔꯗꯨꯁꯨ ꯑꯩꯈꯣꯏ 5 5 ꯑꯣꯏꯕ ꯁꯦꯠꯅꯤ ꯑꯩꯅ ꯁꯦꯝꯖꯔꯤꯕꯁꯦ꯫ ꯑꯗꯨꯒ ꯑꯃꯨꯛ ꯑꯩꯈꯣꯏꯒꯤ ꯃꯁꯤꯒꯤꯀꯣ, ꯃꯁꯤꯒꯤ ꯑꯔꯣꯟꯕꯁꯦ, ꯃꯁꯤꯁꯨ ꯑꯩꯒꯤ ꯈꯨꯠꯅ ꯂꯣꯟꯖꯕꯅꯤ꯫ ꯑꯩꯈꯣꯏ ꯕ꯭ꯂꯦꯛ ꯀꯂꯔꯗ ꯑꯩꯅ ꯌꯥꯝ ꯄꯥꯝꯖꯅꯀꯣ ꯂꯣꯟꯖꯕꯅꯤ꯫ ꯃꯁꯤꯁꯨ ꯐꯖꯔꯒꯗꯤ ꯃꯌꯥꯝꯅ ꯀꯣꯃꯦꯟꯗ ꯍꯥꯏꯕꯤꯔꯛꯎ꯫ ꯃꯁꯤ ꯁꯦꯝꯕꯒꯤ ꯚꯤꯗꯤꯑꯣꯁꯨ ꯑꯩ ꯑꯗꯨꯝ ꯁꯣꯏꯗꯅ ꯁꯦꯝꯖꯔꯛꯀꯦ꯫ ꯃꯌꯥꯝꯅ ꯑꯩꯒꯤ ꯚꯤꯗꯤꯑꯣꯁꯤ ꯌꯦꯡꯕꯤꯕꯒꯤꯗꯃꯛꯇ thank you.